ꯂꯝꯕꯤꯗ꯫ ꯑꯗꯨꯅ ꯂꯝꯕꯤ ꯐꯕꯁꯦ ꯑꯩꯈꯣꯏ ꯃꯤꯑꯣꯏꯕꯒꯤ ꯆꯥꯎꯈꯠꯄꯅꯤ꯫ ꯏꯟꯗꯣ-ꯕꯔꯃꯥ ꯔꯣꯗ ꯑꯁꯦ ꯌꯥꯝꯅ ꯅꯨꯡꯉꯥꯏꯔꯛꯇꯕꯁꯦ ꯃꯇꯝ ꯀꯨꯏꯔꯛꯑꯦ꯫ ꯑꯋꯥ ꯑꯅꯥ ꯀꯌꯥ ꯊꯦꯡꯅꯔꯛꯑꯦ꯫ ꯇꯨꯒ꯭ꯔꯨ ꯕꯔꯃꯥ ꯔꯣꯗꯀꯤ ꯂꯝꯕꯤ ꯁꯦꯝꯕꯗ ꯑꯌꯦꯠꯄ! ꯇꯨꯒ꯭ꯔꯨ ꯕꯔꯃꯥ ꯔꯣꯗꯀꯤ ꯂꯝꯕꯤ ꯁꯦꯝꯕꯗ ꯑꯌꯦꯠꯄ! ꯂꯝꯕꯤ ꯁꯦꯝꯕꯗ ꯑꯌꯦꯠꯄ! ꯂꯝꯕꯤ ꯑꯁꯦ ꯑꯩꯈꯣꯏꯒꯤ ꯇꯝꯄꯥꯛ ꯂꯝꯒꯤ ꯈ꯭ꯋꯥꯏꯒꯤ ꯃꯈꯥ ꯊꯪꯕ ꯏꯔꯣꯏ ꯂꯣꯏꯕꯗ ꯂꯩꯕ ꯁꯨꯒꯅꯨ ꯀꯦꯟꯗ꯭ꯔ ꯑꯃꯁꯨꯡ ꯍꯤꯌꯥꯡꯂꯝ ꯀꯦꯟꯗ꯭ꯔ ꯑꯅꯤ ꯑꯁꯤ ꯐꯥꯎꯔꯒ ꯆꯠꯂꯤꯕ ꯂꯝꯕꯤꯅꯤ꯫ ꯍꯥꯏꯔꯤꯕ ꯂꯝꯕꯤ ꯑꯁꯤꯅ ꯑꯩꯈꯣꯏ ꯁꯨꯝ ꯆꯠꯈꯤꯕꯗꯨꯅ ꯑꯩꯈꯣꯏ ꯆꯥꯛꯄꯤ ꯀꯥꯔꯣꯡ, ꯅ꯭ꯌꯨ ꯁꯝꯇꯥꯟ ꯁꯝꯅꯔꯀꯥꯟꯗ ꯑꯩꯈꯣꯏꯒꯤ ꯕꯔꯃꯥ ꯐꯥꯎꯕ ꯌꯧꯈꯤꯕ ꯑꯗꯨꯒꯨꯝꯕ ꯂꯝꯕꯤꯅꯤ꯫ ꯍꯥꯏꯔꯤꯕ ꯂꯝꯕꯤ ꯑꯁꯤ ꯏꯟꯗꯣ ꯕꯔꯃꯥ ꯁꯨꯒꯅꯨ ꯔꯣꯗ ꯍꯥꯏꯔꯒ ꯈꯪꯅꯩ꯫ ꯃꯁꯤ ꯑꯩꯈꯣꯏ ꯁꯣꯝꯒꯤ ꯈꯥ ꯃꯥꯏꯀꯩꯗ ꯇꯥꯔꯤꯕ ꯄ꯭ꯔꯖꯥꯁꯤꯡꯒꯤꯗꯃꯛꯇꯗꯤ ꯃꯁꯤ ꯂꯥꯏꯐ ꯂꯥꯏꯟꯅꯤ꯫ ꯍꯥꯏꯔꯤꯕ ꯂꯝꯕꯤ ꯑꯁꯤ ꯑꯩꯈꯣꯏꯒꯤ ꯇꯝꯄꯥꯛꯀꯤ ꯑꯩꯈꯣꯏꯒꯤ ꯃꯩꯇꯩ ꯄ꯭ꯔꯖꯥ ꯈꯛꯇ ꯅꯠꯇꯅ ꯆꯤꯡꯒꯤ ꯇꯣꯉꯥꯟ ꯇꯣꯉꯥꯟꯕ ꯑꯩꯈꯣꯏꯒꯤ ꯍꯥꯏꯔꯤꯕ ꯂꯝꯕꯤ ꯑꯁꯤꯒꯤ ꯃꯃꯥꯡ ꯊꯪꯕꯗ ꯂꯩꯔꯤꯕ ꯆꯥꯟꯗꯦꯜ ꯗꯤꯁꯇ꯭ꯔꯤꯛ, ꯑꯗꯨꯒ ꯃꯅꯤꯡ ꯊꯪꯕꯗ ꯂꯩꯔꯤꯕ ꯆꯨꯔꯆꯥꯟꯄꯨꯔ ꯗꯤꯁꯇ꯭ꯔꯤꯛ, ꯍꯥꯏꯔꯤꯕ ꯆꯤꯡꯒꯤ ꯏꯆꯤꯟ ꯏꯅꯥꯎ ꯃꯌꯥꯝꯁꯤꯒꯤꯁꯨ ꯑꯗꯨꯒꯨꯝꯕ ꯇꯉꯥꯏ ꯐꯗ꯭ꯔꯕ ꯂꯝꯕꯤ ꯑꯃ ꯑꯣꯏꯗꯨꯅ ꯑꯗꯨꯃꯛ ꯉꯁꯤ ꯐꯥꯎꯕ ꯂꯥꯛꯈꯤꯕꯅꯤ꯫ ꯃꯔꯝ ꯑꯗꯨꯅ ꯑꯩꯈꯣꯏꯒꯤ ꯄ꯭ꯔꯖꯥꯁꯤꯡꯒꯤ ꯈꯣꯜꯂꯥꯎꯒꯤ ꯃꯇꯨꯡ ꯏꯟꯅ ꯑꯩꯈꯣꯏ MLA, honourable MLA Shri K Ranjit ꯁꯤꯡꯍꯅ ꯃꯃꯥꯡꯒꯤ BJPꯒꯤ ꯒꯚꯔꯟꯃꯦꯟꯠ ꯑꯗꯨꯗ ꯑꯩꯈꯣꯏꯒꯤ ꯑꯦꯁꯦꯝꯕ꯭ꯂꯤꯗ ꯀꯌꯥꯔꯛ ꯍꯟꯅ ꯂꯝꯕꯤ ꯑꯁꯤ ꯁꯦꯝꯅꯅꯕꯒꯤꯗꯃꯛꯇ ꯍꯥꯏꯖꯈꯤꯕꯅꯤ꯫ ꯑꯗꯨꯕꯨ ꯍꯥꯏꯔꯤꯕ ꯒꯚꯔꯟꯃꯦꯟꯠ ꯑꯗꯨꯅ ꯍꯥꯏꯔꯤꯕ ꯂꯝꯕꯤ ꯑꯁꯤ ꯁꯦꯝꯕꯤꯗꯅ ꯂꯥꯛꯈꯤꯕꯅꯤ꯫ ꯑꯗꯨꯕꯨ ꯉꯁꯤ ꯑꯩꯈꯣꯏ ꯃꯃꯥꯡꯗ ꯄꯥꯟꯈꯤꯕ PR ꯒꯚꯔꯟꯃꯦꯟꯠꯀꯤ ꯃꯇꯝꯗ ꯑꯣꯅꯔꯦꯕꯜ MLA ꯀꯦ ꯔꯟꯖꯤꯠ ꯁꯤꯡꯍꯅ ꯄ꯭ꯔꯖꯥꯒꯤ ꯈꯣꯜꯂꯥꯎ ꯑꯁꯤ ꯇꯥꯕꯤꯕꯒ ꯂꯣꯏꯅꯅ ꯑꯩꯈꯣꯏꯒꯤ ꯒꯚꯔꯅꯔ ꯀꯥꯎꯟꯁꯤꯜꯗ ꯑꯗꯨꯛꯀꯤ ꯃꯇꯤꯛ ꯀꯟꯅ ꯍꯥꯏꯖꯕ ꯑꯃꯁꯨꯡ ꯇꯛꯅꯕꯤꯕꯗꯒꯤ ꯍꯥꯏꯔꯤꯕ ꯂꯝꯕꯤ ꯑꯁꯦ ꯆꯤꯐ ꯁꯦꯀ꯭ꯔꯦꯇꯔꯤꯅ 2025ꯀꯤ ꯑꯥꯒꯁꯀꯤ ꯇꯥꯡ 20ꯗ ꯍꯥꯏꯔꯤꯕ ꯂꯝꯕꯤ ꯑꯁꯤ ꯁꯦꯝꯕꯒꯤ ꯑꯌꯥꯕ ꯄꯤꯕꯤꯔꯛꯈꯤꯕꯅꯤ꯫ ꯍꯥꯏꯔꯤꯕ ꯂꯝꯕꯤ ꯁꯦꯝꯕꯒꯤ ꯑꯌꯥꯕ ꯄꯤꯕꯤꯔꯛꯄ ꯑꯁꯤꯗ ꯑꯩꯈꯣꯏꯒꯤ ꯁꯣꯝꯗ ꯈꯥ ꯃꯥꯏꯀꯩꯗ ꯂꯩꯖꯔꯤꯕ ꯑꯋꯥ ꯑꯅꯥ ꯀꯌꯥ ꯈꯥꯡꯗꯨꯅ ꯍꯥꯏꯔꯤꯕ ꯂꯝꯕꯤ ꯑꯁꯤ ꯀꯔꯝꯕ ꯃꯇꯝꯗ ꯑꯃꯨꯛꯇꯪ ꯁꯦꯝꯕꯤꯒꯗꯒꯦ ꯍꯥꯏꯗꯨꯅ ꯉꯁꯤ ꯐꯥꯎꯕ ꯇꯥꯛꯁꯤ ꯁꯣꯟꯗꯨꯅ ꯂꯥꯛꯄ ꯑꯗꯨ ꯑꯩꯈꯣꯏ ꯑꯣꯅꯔꯦꯕꯜ MLAꯅ ꯀꯟꯅ ꯍꯣꯠꯅꯕꯤꯕꯒꯤ ꯃꯄꯥꯟꯗꯒꯤ ꯂꯝꯕꯤ ꯁꯦꯝꯕꯒꯤ ꯑꯌꯥꯕ ꯄꯤꯔꯛꯄ ꯑꯁꯤꯗ ꯑꯩꯈꯣꯏ ꯑꯗꯨꯛꯀꯤ ꯃꯇꯤꯛ ꯍꯔꯥꯎꯕꯒꯤ ꯉꯝꯈꯩ ꯂꯩꯈꯤꯗꯕꯅꯤ꯫ ꯀꯅꯥꯒꯨꯝꯕ ꯂꯨꯞꯀꯤ ꯏꯆꯤꯟ ꯏꯅꯥꯎ ꯈꯔꯅ ꯑꯩꯈꯣꯏꯒꯤ ꯑꯊꯤꯡꯕ ꯊꯝꯃꯛꯏ ꯍꯥꯏꯕꯒꯤ ꯄꯥꯎ ꯑꯁꯤ ꯇꯥꯕ ꯃꯇꯝꯗ ꯄ꯭ꯔꯖꯥ, ꯃꯥꯏꯀꯩ ꯑꯁꯣꯝꯒꯤ ꯄ꯭ꯔꯖꯥꯁꯤꯡꯅ ꯑꯗꯨꯛꯀꯤ ꯃꯇꯤꯛ ꯊꯃꯣꯏꯗ ꯑꯩꯈꯣꯏꯒꯤ ꯄꯦꯟꯗꯕ ꯑꯃꯁꯨꯡ ꯑꯩꯈꯣꯏꯒꯤ ꯑꯋꯥꯕ ꯍꯥꯏꯕꯗꯣ ꯑꯩꯈꯣꯏꯗ ꯃꯥꯌꯣꯛꯅꯔꯦ꯫ ꯃꯔꯝ ꯑꯗꯨꯅ ꯍꯥꯏꯔꯤꯕ ꯂꯝꯕꯤ ꯑꯁꯦ ꯃꯄꯨꯡ ꯐꯥꯅ ꯀ꯭ꯋꯥꯂꯤꯇꯤ ꯂꯩꯕ, ꯑꯗꯨ ꯇꯨꯡ ꯀꯣꯏꯅ ꯆꯠꯅꯕ ꯌꯥꯕ ꯑꯗꯨꯒꯨꯝꯕ ꯂꯝꯕꯤ ꯑꯃ ꯁꯦꯝꯕꯗ ꯑꯩꯈꯣꯏꯒꯤ ꯂꯨꯞꯀꯤ ꯏꯆꯤꯟ ꯏꯅꯥꯎꯁꯤꯡꯅꯁꯨ ꯑꯗꯣꯝꯗ ꯃꯥꯏ ꯑꯣꯟꯁꯤꯟꯕꯤꯌꯨ꯫ ꯑꯗꯨꯒ ꯑꯊꯤꯡꯕ ꯑꯁꯤ ꯀꯩꯗꯧꯅꯨꯡꯗ ꯊꯝꯕꯤꯒꯅꯨ ꯍꯥꯏꯕ ꯋꯥꯐꯝ ꯑꯁꯦ ꯈꯥ ꯃꯥꯏꯀꯩꯗ ꯂꯩꯔꯤꯕ ꯑꯩꯈꯣꯏꯒꯤ ꯄ꯭ꯔꯖꯥ ꯄꯨꯝꯅꯃꯛꯀꯤ ꯃꯍꯨꯠ ꯁꯤꯟꯖꯔꯒ ꯑꯩꯅ ꯃꯦꯗꯤꯌꯥꯒꯤ ꯃꯇꯦꯡ ꯂꯧꯔꯒ ꯑꯩꯅ ꯀꯣꯛ ꯅꯣꯟꯅ ꯍꯥꯏꯖꯔꯤ꯫